ꯑꯩꯈꯣꯏꯅ ꯐꯥꯔꯁ ꯍꯧꯖꯤꯛ ꯂꯩꯔꯤꯕ ꯇꯤꯀꯦꯠꯀꯤ ꯃꯇꯥꯡꯁꯤ ꯑꯩꯈꯣꯏꯅ ꯈꯟꯅꯗ꯭ꯔꯤꯉꯩꯗ, ꯍꯧꯖꯤꯛ ꯀꯨꯀꯤ ꯅꯥꯔꯀꯣ ꯇꯦꯔꯣꯔꯤꯁ ꯑꯗꯒꯤ then drug mafia ꯗꯣꯟ ꯀꯥꯡꯕꯨꯅ ꯆꯪꯁꯤꯜꯂꯛꯄ, ꯄꯥꯔꯇꯤꯀꯨꯂꯔ ꯃꯩꯇꯩꯁꯤꯡꯗ ꯈꯨꯠ ꯊꯥꯔꯒ ꯃꯤꯆꯝ ꯍꯥꯠꯄ, ꯄ꯭ꯔꯣꯄꯔꯇꯤ ꯂꯥꯏꯐ ꯗꯦꯃꯦꯖ ꯄꯨꯔꯥ ꯂꯣꯏꯁꯤꯟꯕ, ꯑꯗꯨꯒ ꯂꯩꯕꯥꯛ ꯊꯨꯒꯥꯏꯅꯕ ꯁꯤꯜꯂꯛꯄ ꯂꯥꯟꯁꯤ ꯑꯩꯈꯣꯏ ꯂꯥꯟ ꯂꯣꯏꯔꯕ꯭ꯔꯥ ꯍꯥꯏꯕ ꯀꯣꯏꯁꯟꯁꯤꯃ ꯑꯩꯈꯣꯏ ꯑꯁꯤ ꯁꯤ ꯀꯥꯟꯕ ꯌꯥꯗꯕ ꯄꯣꯠ ꯑꯃ ꯂꯩꯌꯦꯕꯀꯣ꯫ ꯏꯂꯦꯛꯁꯟꯁꯨ ꯇꯧꯗꯕ ꯌꯥꯗꯦ, ꯕꯠ ꯂꯥꯟꯁꯨ ꯑꯩꯈꯣꯏ ꯂꯣꯏꯁꯤꯜꯂꯕ꯭ꯔꯥ ꯍꯥꯏꯕ ꯀꯣꯏꯁꯟꯁꯤꯃ ꯑꯩꯈꯣꯏ ꯁ꯭ꯋꯥꯏ ꯑꯦꯔꯤꯌꯥꯁꯤꯗ ꯂꯥꯟꯁꯤ ꯌꯥꯜꯂꯒ ꯆꯠꯇ ꯌꯥꯗꯕ ꯄꯣꯠ ꯑꯃ ꯂꯩꯌꯦꯕꯀꯣ꯫ ꯃꯔꯝꯗꯤ ꯍꯧꯖꯤꯛ ꯂꯩꯔꯤꯕ ꯄꯣꯠꯁꯛꯁꯦ, ꯏꯁꯨꯁꯦ ꯀꯩꯅꯣ ꯍꯥꯏꯇꯥꯔꯒꯗꯤ, ꯏꯂꯦꯛꯁꯟ ꯍꯥꯏꯁꯤꯅ ꯑꯩꯈꯣꯏꯒꯤ ꯏꯂꯦꯛꯁꯟꯗ ꯚꯣꯠ ꯀꯥꯔꯛꯑ ꯃꯇꯨꯡꯗ ꯃꯥꯒꯤ ꯂꯧꯒꯗꯕ, ꯑꯩꯈꯣꯏ ꯂꯣ ꯃꯦꯀꯔꯁꯤꯡꯅ ꯂꯧꯒꯗꯕ ꯔꯣꯜꯁꯦ ꯌꯥꯝ ꯆꯥꯎꯔꯤꯑꯕꯀꯣ꯫ ꯑꯗꯨꯅ ꯃꯔꯝ ꯑꯣꯏꯔꯀꯥꯟꯗ ꯂꯧꯕꯤꯒꯗꯧꯔꯤꯕ ꯉꯁꯥꯏꯒꯤ ꯄꯣꯂꯤꯇꯤꯀꯦꯜ ꯄꯥꯔꯇꯤꯁꯤꯡꯒꯤ ꯑꯣꯏꯔꯤꯕ ꯀꯦꯟꯗꯤꯗꯦꯠꯁꯤꯡ, ꯚꯣꯠ ꯂꯦꯞꯄꯤꯒꯅꯤ ꯊꯣꯛꯂꯛꯏꯕ ꯀꯥꯡꯕꯨꯁꯤꯡꯁꯦ, ꯃꯣꯏꯅ ꯀꯩꯗꯧꯕꯤꯒꯗꯧꯔꯤꯒꯦ ꯍꯥꯏꯕꯁꯤ ꯀꯣꯏꯁꯟ ꯑꯃ ꯑꯩꯈꯣꯏ ꯍꯪꯗ ꯌꯥꯔꯣꯏꯗꯕ ꯄꯣꯠ ꯈꯔ ꯂꯩꯔꯤꯑꯕ꯫ ꯑꯗꯣ ꯍꯧꯖꯤꯛꯁꯤ ꯂꯥꯛꯏꯕ ꯏꯁꯨꯁꯤ ꯀꯩꯅꯣ ꯍꯥꯏꯔꯒꯗꯤ, ꯍꯣꯏ, ꯍꯧꯖꯤꯛ ꯆꯥꯅ ꯍꯪꯕꯤꯔꯤꯕ ꯄꯣꯠꯁꯛꯇꯨꯗ ꯀꯪꯒ꯭ꯔꯦꯁꯀꯤ ꯑꯣꯏꯅ ꯃꯤꯑꯣꯏ ꯑꯅꯤꯈꯛ, ꯑꯇꯣꯞꯄ ꯄꯦꯄꯔꯗꯅ ꯑꯩꯈꯣꯏ ꯉꯁꯥꯏꯒꯤ ꯑꯜꯐ꯭ꯔꯦꯗ ꯑꯃꯗꯤ ꯑꯩꯈꯣꯏꯒꯤ ꯇꯥꯃꯣ ꯕꯤꯃꯣꯜ ꯑꯅꯤꯁꯤ ꯑꯥꯎꯇꯔ ꯑꯃꯗꯤ ꯏꯟꯅꯔꯒꯤ ꯑꯣꯏꯅ ꯔꯤꯐ꯭ꯂꯦꯛ ꯇꯧꯕ ꯎꯔꯤ ꯀꯣ꯫ ꯑꯗꯨꯒ ꯑꯇꯣꯞꯄ ꯑꯩꯈꯣꯏꯒꯤ ꯍꯨꯌꯦꯟ ꯂꯥꯟꯄꯥꯎꯗꯅ ꯑꯩꯈꯣꯏ ꯀꯪꯒ꯭ꯔꯦꯁꯀꯤ ꯃꯅꯨꯡꯗ ꯑꯩꯈꯣꯏꯒꯤ ꯏꯟꯅꯔꯒꯤ ꯑꯣꯏꯅ ꯃꯤꯑꯣꯏ ꯇꯔꯨꯛ ꯇꯤꯀꯦꯠ ꯇꯥꯟꯅꯕꯒꯤ ꯐꯤꯕꯝ ꯊꯝꯃꯤ ꯍꯥꯏꯇꯥꯔꯦꯀꯣ꯫ ꯑꯥꯎꯇꯔꯒꯤꯕꯨꯗꯤ ꯑꯜꯐ꯭ꯔꯦꯗꯁꯤꯃ ꯑꯩꯈꯣꯏ ꯌꯥꯝ ꯀꯟꯐꯥꯔꯝ ꯑꯣꯏꯅ ꯊꯝꯃꯒ ꯂꯩꯔꯦ꯫ ꯑꯗꯨꯒ ꯃꯤꯑꯣꯏ ꯇꯔꯨꯛꯁꯦ ꯇꯥꯃꯣ ꯕꯤꯃꯣꯜ ꯀꯣꯏꯖꯝ ꯌꯥꯎꯔꯤ, ꯑꯦꯟ ꯚꯨꯄꯦꯟꯗ꯭ꯔ ꯌꯥꯎꯔꯤ, ꯑꯗꯒꯤ ꯑꯦꯜ ꯇꯣꯝꯕꯤꯀꯥꯟꯇ ꯌꯥꯎꯔꯤ, ꯑꯗꯒꯤ ꯍꯔꯦꯁꯣꯔ ꯒꯣꯁ꯭ꯋꯥꯃꯤ ꯌꯥꯎꯔꯤ, ꯇꯥꯃꯣ ꯍꯔꯦꯁꯣꯔ ꯒꯣꯁ꯭ꯋꯥꯃꯤ ꯌꯥꯎꯔꯤ, ꯑꯗꯒꯤ ꯑꯦꯜ ꯇꯤꯂꯣꯇꯃꯥ ꯌꯥꯎꯔꯤ, ꯀꯦ ꯑꯦꯁ ꯗꯦꯕ꯭ꯔꯇ ꯌꯥꯎꯔꯤ ꯀꯣ꯫ ꯑꯁꯤ ꯍꯨꯌꯦꯟ ꯂꯥꯟꯄꯥꯎꯒꯤꯗ ꯃꯣꯏ ꯇꯔꯨꯛꯀꯤ ꯑꯣꯏꯕ ꯐꯣꯇꯣ ꯍꯥꯞꯄ ꯀꯥꯟꯗ ꯉꯁꯥꯏꯒꯤ ꯇꯤꯀꯦꯠ ꯇꯥꯟꯅꯕꯒꯤ ꯃꯑꯣꯡ ꯑꯃ ꯑꯩꯈꯣꯏ ꯑꯗꯨꯝ ꯎꯠꯂꯤ ꯍꯥꯏꯇꯥꯔꯦ꯫ ꯑꯗꯨꯒ ꯍꯧꯖꯤꯛ ꯂꯥꯛꯏꯕ ꯂꯥꯛꯅꯤꯡꯕ ꯀꯣꯏꯁꯟꯗꯤ ꯀꯪꯒ꯭ꯔꯦꯁꯀꯤ ꯋꯥꯈꯛ ꯅꯠꯇꯦ ꯀꯣ, ꯀꯪꯒ꯭ꯔꯦꯁꯀꯤ ꯋꯥꯈꯛ ꯅꯠꯇꯦ꯫ ꯇꯤꯀꯦꯠꯇꯨꯗꯤ ꯍꯣꯏ, ꯄꯥꯔꯇꯤ ꯃꯅꯨꯡꯒꯤ ꯃꯥꯒꯤ ꯂꯩꯔꯤꯕ ꯄ꯭ꯔꯤꯟꯁꯤꯄꯜ, ꯃꯥꯒꯤ ꯑꯥꯏꯗꯤꯌꯣꯂꯣꯖꯤꯗꯨꯒꯤ ꯃꯇꯨꯡ ꯏꯟꯅ ꯄꯤꯐꯝ ꯊꯣꯛꯄ ꯀꯅꯥꯅꯣ ꯍꯥꯏꯕꯗꯨ ꯑꯗꯨꯝ ꯄꯤꯖꯔꯛꯀꯅꯤ꯫ ꯑꯗꯨꯒ ꯑꯩꯈꯣꯏ ꯇꯥꯃꯣ ꯕꯤꯃꯣꯜ ꯑꯀꯣꯏꯖꯝ ꯃꯣꯏꯁꯤ ꯃꯣꯏꯅ ꯉꯁꯥꯏꯒꯤ ꯔꯤꯀꯃꯦꯟ ꯇꯧꯔꯛꯏꯕ ꯅꯠꯇ꯭ꯔꯒꯅ ꯃꯣꯏꯗ ꯉꯁꯥꯏꯒꯤ ꯃꯥꯃꯛꯁꯤ ꯇꯤꯀꯦꯠ ꯄꯤꯔꯅꯤ ꯍꯥꯏꯅ ꯀꯟꯐꯥꯔꯝ ꯇꯧꯕꯃꯛꯇꯤ ꯅꯠꯇ꯭ꯔꯤ꯫ ꯑꯩꯈꯣꯏ ꯊꯥꯕꯗ ꯌꯥꯎꯔꯦ ꯍꯥꯏꯕꯅꯤꯀꯣ꯫ ꯃꯣꯏ ꯃꯥꯁꯤ ꯑꯣꯏꯍꯟꯅꯕ ꯍꯣꯠꯅꯕ ꯊꯥꯕꯗ ꯌꯥꯎꯔꯦ ꯍꯥꯏꯕꯅꯤ꯫ ꯇꯥꯃꯣ ꯕꯤꯃꯣꯜꯅ ꯂꯧꯔꯤꯕ ꯔꯣꯜꯁꯤ ꯑꯩꯈꯣꯏ ꯌꯥꯝꯅ ꯑꯣꯅꯔ ꯇꯧꯕ ꯌꯥꯕ ꯑꯦꯔꯦꯅꯥ ꯑꯃꯗꯤ ꯑꯣꯏꯔꯤ꯫ ꯁꯤꯅ ꯄꯥꯔꯠ ꯑꯃꯅꯤꯀꯣ, ꯏꯁꯨꯁꯤꯗꯀꯣ꯫ Then ꯑꯃꯅ ꯑꯃꯨꯛ ꯄꯥꯔꯇꯤꯒꯤ ꯑꯥꯏꯗꯤꯌꯣꯂꯣꯖꯤꯒꯤ ꯃꯅꯨꯡꯗ ꯄꯥꯔꯇꯤꯒꯤ ꯌꯥꯝ ꯁꯥꯡꯅ ꯋꯥꯖꯔꯛꯄ, ꯄꯥꯔꯇꯤꯗ ꯌꯥꯝ ꯁꯥꯡꯅ ꯋꯥꯖꯔꯛꯄ, ꯄꯥꯔꯇꯤꯒꯤ ꯑꯋꯥ ꯑꯅꯥ ꯈꯨꯗꯤꯡꯃꯛꯇ ꯁꯔꯨꯛ ꯌꯥꯔ ꯂꯥꯛꯆꯕ ꯑꯩꯈꯣꯏ ꯄꯣꯂꯤꯇꯤꯀꯦꯜꯒꯤ ꯑꯣꯏꯕ ꯃꯥꯒꯤ ꯃꯆꯠ ꯍꯥꯏꯇꯥꯔꯦꯀꯣ, ꯄꯣꯂꯤꯇꯤꯀꯦꯜ ꯄꯥꯔꯇꯤ ꯑꯃꯒꯤ ꯑꯣꯏꯕ ꯃꯥꯒꯤ ꯃꯅꯨꯡꯗ ꯄꯥꯔꯇꯤ ꯑꯃꯒꯤ ꯑꯣꯏꯕ ꯂꯧꯐꯝ ꯊꯣꯛꯄ ꯗ꯭ꯌꯨꯇꯤꯁ ꯂꯧꯕ ꯂꯤꯗꯔ ꯃꯌꯥꯝꯁꯨ ꯌꯥꯎꯔꯤ ꯁꯤꯗ꯫ ꯃꯣꯏ ꯈꯛꯀꯤ ꯋꯥ ꯅꯠꯇꯦ, ꯁꯤ BJPꯁꯨ ꯃꯉꯥꯏ, ꯋꯥꯠꯑꯦꯚꯔ ꯑꯦꯅꯤ ꯄꯣꯂꯤꯇꯤꯀꯦꯜ ꯄꯥꯔꯇꯤ ꯀꯣ꯫ ꯑꯁꯤ ꯁꯉꯥꯏ ꯑꯦꯛꯁꯄ꯭ꯔꯦꯁꯇ ꯉꯁꯤ ꯐꯣꯡꯉꯤꯁꯤꯗꯤ ꯌꯥꯎꯔꯤꯁꯦ ꯑꯩꯈꯣꯏ ꯀꯩꯅꯣ ꯌꯥꯎꯔꯤ, ꯍꯧꯖꯤꯛ ꯂꯩꯔꯤꯕ MP ꯑꯩꯈꯣꯏ ꯇꯥꯃꯣ ꯔꯟꯖꯟ ꯌꯥꯎꯔꯤ, ꯏꯅꯤꯡꯊꯧ ꯂꯩꯁꯦꯝꯕ ꯁꯅꯥꯖꯥꯎꯕ ꯌꯥꯎꯔꯤ, ꯁꯔꯗꯥ ꯌꯥꯎꯔꯤ, ꯄꯣꯏꯟ ꯇꯧꯕꯗꯀꯣ꯫ ꯑꯗꯨꯒ ꯑꯣꯅꯔꯦꯕꯜ CMꯁꯤ ꯀꯔꯤ ꯍꯥꯏꯅ ꯑꯩꯈꯣꯏ ꯈꯟꯅꯔꯛꯄ ꯌꯥꯕꯒꯦ ꯍꯥꯏꯕꯁꯤꯁꯨ ꯃꯤꯌꯥꯝꯒꯤ ꯑꯣꯏꯕ ꯀꯣꯏꯁꯟ ꯑꯃ ꯂꯩꯔꯤ ꯍꯧꯖꯤꯛꯀꯣ꯫ ꯑꯁꯤꯒꯨꯝꯕ ꯃꯌꯥꯝꯁꯤ ꯑꯩꯈꯣꯏ ꯇꯔꯦꯠ ꯇꯔꯥ ꯊꯣꯛꯅ ꯄꯣꯂꯤꯇꯤꯀꯦꯜꯒꯤ ꯑꯣꯏꯕ ꯃꯆꯠ ꯑꯩꯈꯣꯏ ꯌꯦꯡꯗ ꯌꯥꯗꯕ ꯄꯣꯠ ꯈꯔ ꯂꯩꯔꯤ꯫ ꯑꯗꯨꯕꯨ ꯍꯣꯔꯦꯟ ꯀꯣꯏꯁꯟꯁꯤ ꯑꯩꯈꯣꯏꯅ ꯋꯥꯟ ꯕꯥꯏ ꯋꯥꯟ ꯁꯨꯝ ꯅꯩꯅꯔꯛꯄ ꯃꯇꯝꯗ, ꯍꯣꯏ, ꯀꯩꯅꯣ, ꯑꯩꯈꯣꯏ ꯆꯟꯅꯁꯨ ꯑꯩꯈꯣꯏ ꯍꯪꯅꯤꯡꯕ ꯅꯠꯇ꯭ꯔꯒꯅ ꯃꯤꯌꯥꯝꯅ ꯈꯪꯅꯤꯡꯕꯁꯨ ꯑꯗꯨꯝ ꯂꯩꯔꯝꯕ ꯌꯥꯏ꯫ ꯑꯗꯨꯕꯨ ꯑꯩꯅ ꯆꯣꯠ ꯇꯧꯔ ꯎꯁꯤꯟꯖꯔ ꯃꯇꯨꯡꯗ ꯍꯧꯖꯤꯛꯀꯤ ꯂꯥꯟꯁꯦ, ꯍꯟꯗꯛꯀꯤ ꯂꯩꯔꯤꯕ ꯏꯂꯦꯛꯁꯟꯁꯦ, MP ꯏꯂꯦꯛꯁꯟꯁꯤ ꯊꯥ 10ꯒ ꯅꯨꯃꯤꯠ 10ꯅꯤ ꯍꯦꯜꯂꯕ ꯀꯨꯀꯤ ꯅꯥꯔꯀꯣ ꯇꯦꯔꯣꯔꯤꯁ ꯑꯗꯒꯤ ꯗ꯭ꯔꯒ ꯃꯥꯐꯤꯌꯥ ꯗꯣꯟ ꯀꯥꯡꯕꯨꯒꯤ ꯂꯥꯂꯣꯡ ꯆꯠꯊꯔꯤꯕ ꯂꯥꯟꯁꯤ ꯑꯩꯈꯣꯏ ꯃꯁꯤ ꯏꯒꯅꯣꯔ ꯇꯧꯔꯒ ꯅꯥꯊꯩꯔꯒ ꯊꯝꯕ ꯌꯥꯒꯗ꯭ꯔꯥ ꯍꯥꯏꯕꯁꯤ ꯀꯣꯏꯁꯟ ꯑꯃꯅꯦꯕꯀꯣ꯫ ꯁꯤ ꯀꯣꯏꯁꯟ ꯑꯃꯅꯦꯕ꯫ ꯑꯗꯨꯅ ꯍꯧꯖꯤꯛ ꯑꯩꯈꯣꯏꯅ ꯍꯥꯏꯖꯅꯤꯡꯉꯤꯁꯤꯅ ꯉꯁꯥꯏꯒꯤ ꯂꯩꯔꯤꯕ ꯐꯤꯕꯝꯁꯤꯗꯩꯁꯤꯗ ꯑꯩꯈꯣꯏ ꯂꯥꯟꯁꯤ ꯇꯁꯦꯡꯅ ꯑꯩꯈꯣꯏ ꯊꯩꯗꯣꯛ ꯊꯝꯃꯒ ꯏꯂꯦꯛꯁꯟꯁꯤ ꯑꯩꯈꯣꯏ ꯃꯁꯤꯅ ꯃꯔꯨꯅꯤ ꯍꯥꯏꯕꯗ ꯑꯩꯈꯣꯏ ꯌꯥꯔꯕ꯭ꯔꯥ? ꯂꯥꯟꯁꯤ ꯂꯣꯏꯔꯕ꯭ꯔꯥ? ꯏꯂꯦꯛꯁꯟ ꯇꯧꯕ ꯌꯥꯔꯕ꯭ꯔꯥ ꯍꯥꯏꯕꯁꯤ ꯀꯣꯏꯁꯟ ꯑꯃ ꯁꯨꯝ ꯂꯩꯗꯣꯏꯅꯦꯕꯀꯣ꯫ ꯑꯗꯨꯅ ꯍꯧꯖꯤꯛ ꯑꯩꯈꯣꯏꯅ ꯂꯥꯛꯆꯅꯤꯡꯉꯤ ꯄꯣꯏꯟ ꯑꯃꯈꯛꯇꯪꯗꯤ ꯂꯩꯔꯤꯕ ꯑꯦꯅꯤ ꯄꯣꯂꯤꯇꯤꯀꯦꯜ ꯄꯥꯔꯇꯤꯒꯤ ꯂꯩꯔꯤꯕ ꯇꯤꯀꯦꯠ ꯇꯥꯟꯅꯕꯤꯔꯤꯕ, ꯚꯣꯠ ꯂꯦꯞꯀꯦ ꯈꯟꯕꯤꯔꯤꯕ ꯃꯌꯥꯝꯁꯤꯡꯁꯦ, ꯑꯁꯤ ꯄꯤꯛꯆꯔꯗ ꯍꯧꯖꯤꯛꯇꯤ ꯌꯥꯝ ꯃꯁꯥꯅ ꯋꯤꯂꯤꯡꯂꯤ ꯊꯣꯛꯄ ꯑꯃ ꯆꯪꯉꯛꯏꯕꯀꯣ꯫ ꯀꯃꯥꯏꯅ? ꯑꯩꯅ ꯚꯣꯠ ꯂꯦꯞꯅꯤꯡꯉꯤꯁꯦ, ꯍꯧꯖꯤꯛꯇꯤ ꯚꯣꯠ ꯂꯦꯞꯅꯤꯡꯉꯤꯁꯤ ꯀꯔꯤꯒꯤꯅꯣ? ꯀꯣꯏꯁꯟ ꯑꯃꯀꯣ꯫ ꯃꯤꯌꯥꯝꯒꯤ ꯁꯦꯕꯥ ꯇꯧꯒꯦ ꯊꯣꯛꯂꯛꯄꯅꯤ꯫ ꯑꯗꯨꯗꯤ ꯃꯤꯌꯥꯝꯒꯤ ꯁꯦꯕꯥꯁꯦ ꯍꯧꯈꯤꯕ ꯃꯥꯒꯤ ꯆꯍꯤ 60, 40 ꯌꯔꯁ, ꯉꯁꯥꯏꯒꯤ ꯃꯥꯒꯤ ꯊꯕꯛ ꯇꯧꯕ ꯒꯣꯔꯃꯦꯟ ꯁꯔꯚꯤꯁꯇ ꯂꯩꯕ ꯅꯠꯇ꯭ꯔꯒꯅ IAS, IPS ꯅꯠꯇ꯭ꯔꯒꯅ ꯋꯥꯠꯑꯦꯚꯔ, ꯋꯥꯠꯑꯦꯚꯔ, ꯃꯥꯒꯤ ꯑꯦꯅꯤ ꯀꯥꯏꯟ ꯑꯣꯐ ꯋꯥꯔꯛꯇ ꯂꯩꯔꯝꯕ ꯊꯕꯛꯇꯨ ꯑꯃꯅꯤ꯫ ꯍꯟꯗꯛꯀꯤ ꯊꯥ 10ꯒ ꯅꯨꯃꯤꯠ 10ꯅꯤꯒꯤ ꯃꯅꯨꯡꯁꯤꯗ, ꯊꯥ 10ꯒ ꯅꯨꯃꯤꯠ 10ꯅꯤꯒꯤ ꯃꯅꯨꯡꯗ ꯀꯨꯀꯤ ꯅꯥꯔꯀꯣ ꯇꯦꯔꯣꯔꯤꯁꯅ ꯆꯪꯁꯤꯜꯂꯛꯏꯕ ꯂꯥꯟꯁꯤꯗꯩꯗ ꯑꯩꯈꯣꯏ ꯂꯩꯔꯤꯕ ꯚꯣꯠ ꯂꯦꯞꯅꯤꯡꯉꯤꯕ ꯀꯥꯡꯕꯨꯁꯤꯡꯁꯤꯅ ꯀꯔꯤ ꯔꯣꯜ ꯂꯧꯈ꯭ꯔꯦ, ꯀꯔꯤ ꯊꯧꯗꯥꯡ ꯂꯧꯔꯦ, ꯃꯣꯏ ꯑꯋꯥ ꯑꯅꯥꯁꯤ ꯀꯌꯥꯝ ꯃꯣꯏ ꯁꯤꯌꯥꯔ ꯇꯧꯔꯦ, ꯑꯗꯩ ꯆꯤꯡꯈꯣꯡ ꯆꯤꯡꯌꯥꯗ ꯆꯠꯂꯒ ꯃꯣꯏꯅ ꯈꯨꯟ ꯉꯥꯛꯄꯤꯔꯤꯕ ꯏꯆꯥ ꯏꯅꯥꯎꯁꯤꯡꯁꯤꯒ ꯃꯣꯏꯅ ꯑꯍꯤꯡ ꯇꯨꯃꯤꯟꯅꯕ ꯌꯥꯎꯔꯨꯔꯕ꯭ꯔꯥ, ꯑꯗꯨ ꯆꯥꯅ ꯊꯛꯅꯕ ꯀꯩ ꯊꯤꯜꯂꯨꯔꯦ, ꯔꯤꯂꯤꯐ ꯀꯦꯝꯗ ꯂꯩꯔꯤꯕ ꯏꯆꯥ ꯏꯅꯥꯎꯁꯤꯡꯁꯤꯗ ꯑꯩꯈꯣꯏ ꯁꯤ ꯀꯩꯗꯧꯔꯦ? ꯑꯗꯩ ꯑꯃꯅ ꯍꯧꯖꯤꯛ ꯀꯩꯅꯣ ꯑꯃꯈꯛ ꯑꯩꯈꯣꯏꯅ ꯕꯥꯏꯑꯣꯗꯥꯇꯥ ꯑꯃꯈꯛ ꯑꯩꯈꯣꯏꯅ ꯅꯠꯇ꯭ꯔꯒꯅ ꯑꯩꯈꯣꯏ ꯃꯦꯅꯤꯐꯦꯁꯇꯣ ꯑꯃꯈꯛ ꯑꯩꯈꯣꯏꯅ ꯐꯣꯡꯕ ꯆꯪꯉꯤ꯫ ꯀꯃꯥꯏꯅ? ꯍꯧꯖꯤꯛ ꯂꯩꯔꯤꯕ ꯀꯨꯀꯤ ꯅꯥꯔꯀꯣ ꯇꯦꯔꯣꯔꯤꯁꯁꯤꯡꯁꯤ ꯑꯩꯈꯣꯏ ꯃꯣꯏꯅ ꯇꯧꯔꯤꯕ ꯂꯥꯟꯂꯣꯡꯁꯤ ꯅꯣꯡꯃꯩ ꯀꯥꯞꯄ ꯂꯦꯞꯄꯤꯁꯦ, ꯅꯣꯡꯃꯩ ꯀꯥꯞꯄ ꯂꯦꯞꯄꯤꯁꯤꯅ ꯃꯔꯝꯗꯤ ꯂꯥꯟ ꯂꯣꯏꯔꯦ, ꯅꯠꯇ꯭ꯔꯒꯅ ꯂꯥꯟ ꯂꯣꯏꯗ꯭ꯔꯤ, ꯀꯨꯀꯤ ꯅꯥꯔꯀꯣ ꯇꯦꯔꯣꯔꯤꯁꯁꯤꯡꯅ ꯑꯩꯈꯣꯏ ꯁꯤꯃ ꯇꯧꯔꯛꯈꯤꯅꯤ ꯍꯥꯏꯕꯒꯤ ꯑꯦꯖꯝꯁꯟꯗ ꯎꯕ ꯉꯝꯕ ꯑꯗꯨꯒꯨꯝꯕ ꯄꯣꯂꯤꯇꯤꯀꯦꯜ ꯂꯤꯗꯔ ꯅꯠꯇ꯭ꯔꯒ ꯑꯗꯨꯒꯨꯝꯕ ꯄꯣꯂꯤꯇꯤꯀꯦꯜ ꯄꯥꯔꯇꯤꯁꯤꯡꯗꯨꯒꯤ ꯃꯤꯍꯨꯠ ꯑꯃ ꯗꯔꯀꯥꯔ ꯂꯥꯛꯏꯕꯀꯣ꯫ ꯑꯗꯨꯒꯨꯝꯕ ꯃꯤꯁꯤꯡꯁꯦ ꯀꯅꯥ ꯀꯅꯥꯅꯣ ꯍꯥꯏꯁꯦ? ꯚꯣꯠ ꯂꯦꯞꯀꯅꯤ ꯍꯥꯏꯔꯒ ꯍꯦꯛꯇ ꯈꯤꯜꯂ ꯊꯝꯃꯀꯥꯟꯗ ꯄ꯭ꯔꯖꯥ ꯑꯩꯈꯣꯏꯁꯦ ꯍꯣꯏ ꯚꯣꯠ ꯅꯨꯃꯤꯠꯇ ꯚꯣꯠ ꯊꯥꯗꯔꯨꯔꯣ ꯆꯠꯂꯣ, ꯀꯪꯒ꯭ꯔꯦꯁꯅ ꯁꯤꯅꯤ, BJPꯅ ꯁꯤꯅꯤ, ꯑꯗꯒꯤꯗꯤ ꯑꯇꯣꯞꯄ ꯄꯥꯔꯇꯤꯒꯤꯅ ꯁꯤꯅꯤ, ꯁꯤꯅꯤ, ꯁꯤꯅꯤ ꯀꯥꯏꯅ ꯇꯧꯔꯒ ꯑꯩꯈꯣꯏꯅ ꯍꯦꯛꯇ ꯎꯆꯨꯛ ꯁꯥꯔꯒ ꯌꯨꯡꯉꯒ ꯚꯣꯠ ꯂꯦꯞꯄ ꯆꯪꯉꯤ ꯀꯥꯏꯅ ꯇꯧꯕꯗꯨꯗꯤ, ꯑꯗꯨꯗꯤ ꯑꯩꯈꯣꯏ ꯄ꯭ꯔꯖꯥꯁꯦ ꯑꯄꯪꯕ ꯁꯤꯕ ꯊꯕꯛꯇꯤ ꯑꯩꯈꯣꯏ ꯌꯥꯔꯔꯣꯏꯕꯀꯣ꯫ ꯑꯗꯣ ꯑꯩꯈꯣꯏꯅ ꯍꯥꯏꯖꯅꯤꯡꯉꯤꯁꯤ, ꯏꯁꯨ ꯗꯦꯠ ꯍꯧꯖꯤꯛ ꯂꯩꯔꯤꯕ ꯀꯪꯒ꯭ꯔꯦꯁꯀꯤ ꯂꯩꯔꯤꯕ, ꯑꯩꯈꯣꯏ ꯍꯧꯖꯤꯛ ꯂꯥꯎꯊꯣꯛꯄ ꯍꯧꯔꯦ, ꯑꯜꯐ꯭ꯔꯦꯗ ꯑꯩꯈꯣꯏ ꯑꯥꯎꯇꯔꯒꯤ ꯂꯥꯎꯊꯣꯛꯄ ꯍꯧꯔꯦ꯫ ꯏꯟꯅꯔꯒꯤ ꯑꯣꯏꯅ ꯇꯥꯃꯣ ꯕꯤꯃꯣꯜꯁꯤ ꯑꯩꯈꯣꯏ ꯌꯥꯝ ꯀꯟꯅ ꯃꯣꯏꯅ ꯔꯤꯀꯃꯦꯟꯗꯦꯁꯟ ꯄꯤꯔꯤꯁꯤꯁꯨ ꯑꯥꯔꯊ ꯑꯃꯅꯤ꯫ ꯑꯗꯨꯕꯨ ꯃꯥ ꯌꯥꯎꯔꯦ, ꯐꯔꯦ, ꯑꯇꯣꯞꯄ ꯑꯩꯈꯣꯏꯒꯤ ꯇꯣꯉꯥꯟꯕ ꯄꯥꯔꯇꯤ ꯃꯅꯨꯡꯒꯤ ꯀꯣ, ꯄꯥꯔꯇꯤ ꯃꯅꯨꯡꯒꯤ ꯌꯥꯝ ꯋꯥꯖꯔꯛꯄ ꯂꯤꯗꯔ ꯃꯔꯤ ꯃꯉꯥ ꯑꯃꯁꯨ ꯌꯥꯎꯔꯤ ꯀꯣ꯫ ꯑꯁꯤ ꯑꯩꯈꯣꯏꯅ ꯏꯂꯦꯛꯁꯟꯁꯦ ꯍꯌꯦꯡꯁꯤꯗ ꯉꯥꯏꯔꯦ, ꯏꯂꯦꯛꯁꯟ ꯍꯌꯦꯡꯁꯤꯗ ꯉꯥꯏꯔꯕꯅꯤꯅ ꯋꯤꯗꯤꯟ this ꯃꯟ ꯅꯠꯇ꯭ꯔꯒꯅ ꯅꯦꯛꯁ ꯃꯟꯗ ꯑꯩꯈꯣꯏ ꯑꯗꯨꯝ ꯏꯂꯦꯛꯁꯟꯒꯤ ꯃꯥꯒꯤ ꯅꯣꯇꯤꯐꯤꯀꯦꯁꯟ ꯇꯥꯔꯤꯛ 14, 15 ꯁ꯭ꯋꯥꯏꯁꯤꯗ ꯑꯩꯈꯣꯏ ꯅꯣꯇꯤꯐꯤꯀꯦꯁꯟ ꯊꯣꯛꯅꯤ ꯄꯥꯎ ꯇꯥꯔꯤ, ꯀꯣꯔꯣꯛ ꯀꯣꯔꯣꯛ ꯊꯝꯅꯤ ꯄꯥꯎ ꯇꯥꯔꯤ꯫ ꯑꯗꯩ ꯃꯥꯒꯤ ꯇꯧꯐꯝ ꯊꯣꯛꯄ ꯃꯥꯒꯤ ꯄ꯭ꯔꯣꯁꯤꯗꯤꯡꯁꯦ ꯑꯩꯈꯣꯏ ꯋꯤꯗꯤꯟ ꯅꯦꯛꯁ ꯃꯟ ꯃꯅꯨꯡꯗꯗꯤ ꯑꯩꯈꯣꯏ ꯏꯂꯦꯛꯁꯟ ꯇꯧꯔꯒ ꯏꯂꯦꯛꯁꯟ ꯍꯥꯏꯗꯣꯛꯄ ꯌꯥꯕꯒꯤ ꯐꯤꯕꯝ ꯂꯩꯔꯤ꯫ ꯕꯥꯏ ꯃꯦ, ꯃꯦ ꯐꯥꯎꯒꯤ ꯃꯅꯨꯡꯗꯗꯤ ꯃꯣꯏ ꯏꯂꯦꯛꯁꯟ ꯂꯣꯏꯕ ꯌꯥꯕ ꯄ꯭ꯂꯥꯟ ꯇꯧꯔꯤ꯫ ꯑꯗꯣ ꯍꯧꯖꯤꯛꯁꯤ ꯃꯥꯔꯆꯅꯤ, ꯑꯦꯄ꯭ꯔꯤꯜ, ꯃꯦ ꯊꯥ ꯑꯃꯅꯤꯗ ꯉꯥꯏꯔꯦ꯫ ꯑꯗꯨ ꯇꯥꯔꯒꯗꯤ ꯍꯧꯖꯤꯛ ꯑꯦꯅꯤ ꯄꯣꯂꯤꯇꯤꯀꯦꯜ ꯄꯥꯔꯇꯤꯒꯤ ꯂꯩꯔꯤꯕ ꯃꯤꯍꯨꯠꯁꯤꯡꯁꯦ ꯍꯧꯖꯤꯛꯇꯤ ꯇꯉꯥꯏ ꯐꯗꯅ ꯑꯩꯈꯣꯏ ꯍꯥꯏꯅ ꯈꯪꯗꯣꯛꯄꯤꯔꯣ, ꯈꯪꯗꯣꯛꯄꯤꯔꯣ, ꯄ꯭ꯔꯖꯥ ꯃꯌꯥꯝꯗ ꯈꯤꯟꯕꯤꯔꯣ꯫ ꯇꯣꯝꯕꯅꯤ, ꯆꯥꯎꯕꯅꯤ, ꯍꯣꯡꯕꯅꯤ ꯂꯣꯏ ꯈꯪꯍꯟꯕꯤꯔꯣ꯫ ꯄ꯭ꯔꯖꯥꯒꯤ ꯑꯣꯏꯕ ꯗꯤꯁꯤꯖꯟ ꯑꯩꯈꯣꯏ ꯂꯧꯕ ꯃꯇꯝ ꯑꯣꯏꯔꯦ ꯍꯧꯖꯤꯛꯇꯤꯀꯣ꯫ ꯄ꯭ꯔꯖꯥꯅ ꯀꯔꯤ ꯄꯥꯝꯃꯤꯒꯦ ꯍꯥꯏꯁꯤ ꯈꯟꯕ ꯃꯇꯝ ꯑꯣꯏꯔꯦꯕ꯫ ꯑꯗꯨꯅ ꯄ꯭ꯔꯖꯥꯅ ꯀꯔꯤ ꯈꯜꯂꯛꯀꯗꯒꯦ ꯍꯥꯏꯕꯁꯤ ꯑꯩꯈꯣꯏ ꯈꯟꯕ ꯃꯇꯝ ꯑꯣꯏꯔꯦꯕ꯫ ꯑꯗꯨꯅ ꯚꯣꯠ ꯂꯦꯞꯄꯤꯅꯤꯡꯉꯤꯕ ꯀꯥꯡꯕꯨꯁꯤꯡꯗꯣ ꯋꯥꯟ ꯕꯥꯏ ꯋꯥꯟ, ꯀꯪꯒ꯭ꯔꯦꯁꯀꯤꯅ ꯁꯤꯅꯤ, BJPꯒꯤꯅ ꯁꯤꯅꯤ, ꯋꯥꯠꯑꯦꯕꯔ ꯑꯦꯅꯤ ꯀꯥꯏꯟ ꯑꯣꯐ ꯄꯣꯂꯤꯇꯤꯀꯦꯜ ꯄꯥꯔꯇꯤꯁꯤꯡꯒꯤ ꯁꯤꯅꯤ ꯁꯤꯅꯤ ꯈꯤꯟꯕꯤꯔꯣ꯫ ꯈꯤꯜꯂ ꯃꯇꯨꯡꯗ ꯃꯥꯒꯤ ꯕꯥꯏꯑꯣꯗꯥꯇꯥ ꯑꯃꯒ ꯂꯣꯏꯅꯅ ꯍꯟꯗꯛꯀꯤ ꯂꯥꯟ ꯃꯅꯨꯡꯁꯤꯗ, ꯊꯥ 10ꯒꯤ ꯂꯥꯟ ꯃꯅꯨꯡꯁꯤꯗ ꯃꯤ ꯃꯤꯗꯨꯅ ꯂꯧꯈꯤꯕ ꯃꯥꯒꯤ ꯔꯣꯜ, ꯃꯥꯒꯤ ꯀꯔꯤ ꯍꯥꯏꯇꯥꯔꯦꯀꯣ, ꯃꯥꯒꯤ ꯑꯦꯛꯇꯤꯚꯤꯇꯤ ꯍꯥꯏꯇꯥꯔꯦꯀꯣ, ꯃꯥꯅ ꯇꯧꯈꯤꯕ ꯊꯕꯛꯁꯤꯡꯁꯦ ꯉꯁꯤ ꯃꯤꯌꯥꯝꯗ ꯋꯥꯟ ꯕꯥꯏ ꯋꯥꯟ ꯈꯪꯍꯟꯕꯤꯔꯛꯑꯣꯕ꯫ ꯑꯩ ꯀꯧꯇ꯭ꯔꯨꯛꯇ, ꯅꯠꯇ꯭ꯔꯒꯅ ꯑꯩ ꯀꯔꯥꯡꯕꯟꯗ, ꯅꯠꯇ꯭ꯔꯒꯅ ꯑꯩ ꯇꯣꯔꯕꯨꯡꯗ, ꯕꯪꯂꯥꯗ, ꯅꯠꯇ꯭ꯔꯒꯅ ꯑꯩ ꯀꯩꯅꯣꯗ, ꯁꯨꯒꯅꯨꯗ, ꯁꯦꯔꯧꯗ, ꯆꯟꯗꯣꯟꯄꯣꯛꯄꯤꯗ, ꯑꯗꯩ then ꯑꯃꯅ ꯑꯩ ꯀꯩꯅꯣꯗ, ꯁꯤ ꯈꯥꯃꯦꯟꯂꯣꯛꯇ, ꯅꯠꯇ꯭ꯔꯒꯅ ꯃꯅꯤꯄꯨꯔꯒꯤ ꯄꯦꯔꯤꯐꯦꯔꯤ ꯑꯦꯔꯤꯌꯥꯁꯤꯡꯁꯤꯗ ꯈꯨꯟ ꯉꯥꯛꯏꯕ ꯏꯆꯥ ꯏꯅꯥꯎꯁꯤꯡꯒꯤ ꯃꯔꯛꯁꯤꯗꯩꯗ ꯑꯩ ꯑꯍꯤꯡ ꯑꯃ ꯇꯨꯝꯕ ꯌꯥꯎꯔꯨꯏ ꯀꯣ, ꯑꯩ ꯑꯍꯤꯡ ꯑꯃ ꯑꯩ ꯃꯤꯌꯥꯝꯒꯤ ꯁꯦꯕꯥ ꯇꯧꯔꯨꯏ, ꯅꯠꯇ꯭ꯔꯒꯅ ꯑꯩ ꯑꯋꯥꯠ ꯑꯄꯥꯁꯤ ꯃꯦꯜꯂꯨꯏ, ꯅꯠꯇ꯭ꯔꯒꯅ ꯑꯩ ꯍꯧꯖꯤꯛ ꯂꯥꯟꯖꯔꯛꯏꯕ ꯑꯩꯈꯣꯏꯒꯤ ꯆꯨꯔꯆꯥꯟꯄꯨꯔ ꯑꯃꯗꯤ ꯃꯣꯔꯦꯒꯤ ꯂꯥꯟꯖꯔꯛꯏꯕ ꯏꯆꯥ ꯏꯅꯥꯎꯁꯤꯡꯒꯤꯗꯃꯛꯇ ꯑꯩ ꯁꯨꯃꯥꯏꯅ ꯁꯤ ꯇꯧꯖꯔꯨꯔꯦ ꯍꯥꯏꯕ ꯉꯝꯕ ꯂꯥꯟꯁꯤꯒꯤ ꯃꯔꯤ ꯂꯩꯅ, ꯃꯔꯝꯗꯤ ꯑꯩꯈꯣꯏꯅ ꯃꯁꯤꯗ ꯄꯨꯁꯟꯅꯤꯡꯉꯤ ꯄꯣꯠꯁꯤ ꯀꯩꯅꯣ, ꯀꯔꯤꯝ ꯅꯠꯇꯦꯕ ꯑꯩꯈꯣꯏꯅ ꯆꯟꯀꯣ꯫ ꯀꯨꯀꯤꯒꯤ MLA 10ꯁꯤꯅ ꯉꯁꯤ ꯗ꯭ꯔꯒ ꯃꯥꯐꯤꯌꯥ ꯗꯣꯟ ꯇꯧꯔꯤꯕ, ꯅꯥꯔꯀꯣ ꯇꯦꯔꯣꯔꯤꯁ ꯇꯧꯔꯤꯕ ꯀꯥꯡꯕꯨꯁꯤꯡꯁꯦ ꯃꯣꯏꯅ ꯃꯈꯨꯠꯇ ꯄꯥꯏꯔꯒ, ꯃꯣꯏꯅ ꯄꯣꯠꯁꯤ ꯃꯣꯏꯅ ꯆꯂꯥꯏꯕꯅꯦꯕꯀꯣ꯫ ꯃꯗꯨꯒꯤ ꯗ꯭ꯔꯒ ꯃꯥꯐꯤꯌꯥ ꯗꯣꯟ ꯇꯧꯔꯤꯕ ꯅꯥꯔꯀꯣ ꯇꯦꯔꯣꯔꯤꯁ ꯀꯥꯡꯕꯨꯁꯤꯡꯁꯤꯒꯤ ꯀꯤꯡꯄꯤꯟꯁꯤ ꯀꯅꯥꯅꯣ ꯍꯥꯏꯁꯦ ꯑꯩꯈꯣꯏꯅ ꯍꯧꯖꯤꯛ MLA 10ꯅꯤ ꯍꯥꯏꯕꯁꯤ ꯑꯩꯈꯣꯏꯅ 10ꯁꯤ ꯑꯣꯏꯐꯝ ꯊꯣꯛꯏ ꯍꯥꯏꯕꯁꯤ ꯑꯩꯈꯣꯏꯅ ꯃꯌꯥꯝ ꯂꯥꯎꯔ ꯂꯩꯔꯕꯅꯦꯕꯀꯣ꯫ ꯃꯣꯏ 10ꯒꯤ ꯃꯊꯛꯇ ꯉꯁꯤ ꯀꯅꯥꯅ ꯀꯔꯤ ꯑꯦꯛꯁꯟ ꯂꯧꯈꯠꯂꯦ? ꯃꯣꯏ 10ꯒꯤ ꯃꯊꯛꯇ ꯉꯁꯤ ꯀꯅꯥꯅ ꯀꯔꯤ ꯑꯦꯁꯦꯝꯕ꯭ꯂꯤꯅ ꯄ꯭ꯔꯣꯁꯤꯗꯤꯡ ꯀꯔꯤ ꯂꯧꯈꯠꯂꯦ? ꯀꯔꯤ ꯀꯩ ꯇꯧꯔꯦ? ꯃꯣꯏ 10ꯒꯤ ꯃꯊꯛꯇ ꯑꯩꯈꯣꯏ ꯑꯣꯟꯂꯥꯏꯟ ꯃꯤꯅꯤꯁꯇꯔꯒ ꯑꯩꯈꯣꯏ ꯄꯟꯕ ꯌꯥꯎꯔꯕꯅꯤꯀꯣ꯫ ꯑꯣꯟꯂꯥꯏꯟ ꯃꯤꯅꯤꯁꯇꯔ ꯑꯣꯏꯕ ꯃꯤ ꯌꯥꯎꯔꯤꯕ꯫ ꯅꯨꯡꯉꯥꯏꯔꯕ ꯄꯣꯠꯅꯤꯀꯣ ꯁ꯭ꯇꯦꯠ ꯁꯔꯀꯥꯔꯁꯦ꯫ ꯁ꯭ꯇꯦꯠꯀꯤ ꯒꯣꯚꯔꯅꯦꯟꯁꯁꯤꯗ ꯀꯩꯗꯧꯔꯒꯦꯕꯨ ꯃꯤꯅꯤꯁꯇꯔ ꯑꯃꯒꯤ ꯃꯥꯒꯤ ꯄꯣꯔꯠꯐꯣꯂꯤꯑꯣ ꯑꯅꯤ ꯄꯥꯏꯔꯒ ꯑꯩꯈꯣꯏ ꯑꯣꯟꯂꯥꯏꯟꯗ ꯊꯕꯛ ꯇꯧ ꯂꯩꯔꯤꯅꯦꯕꯀꯣ꯫ ꯑꯣꯟꯂꯥꯏꯟꯗ ꯑꯗꯨ ꯇꯧꯈꯣ, ꯑꯗꯥ ꯇꯧꯈꯣ, ꯑꯩ ꯆꯪꯕ ꯌꯥꯗ꯭ꯔꯕꯅꯦ ꯍꯥꯏꯕ ꯅꯃꯥꯗꯀꯣ꯫ ꯑꯗꯣ ꯂꯥꯛꯏꯕ ꯄꯦꯀꯦꯖ ꯃꯌꯥꯝꯗꯨ ꯃꯥꯏ ꯃꯅꯥꯛꯇ ꯄꯨꯔꯀꯥꯟꯗ ꯈꯟꯅꯔꯒ ꯁꯤ ꯊꯝꯃꯝꯃꯣ, ꯁꯤ ꯇꯧꯈ꯭ꯔꯣ, ꯁꯤ ꯇꯧꯈ꯭ꯔꯣ ꯀꯥꯏꯅ ꯅꯨꯡꯉꯥꯏ ꯅꯨꯡꯉꯥꯏꯅ ꯍꯧꯖꯤꯛꯁꯦ ꯑꯣꯟꯂꯥꯏꯟꯗ ꯍꯥꯏꯇꯥꯔꯦꯀꯣ, ꯃꯥꯏ ꯐꯪꯐꯝ ꯊꯣꯛꯄ ꯕꯦꯅꯤꯐꯤꯠ ꯃꯌꯥꯝ ꯐꯪꯉ ꯂꯩꯔꯤꯅꯦꯕ꯫ ꯑꯗꯨ ꯃꯤꯒꯤ ꯃꯆꯥꯁꯤꯡꯅ ꯀꯨꯀꯤꯒꯤ ꯂꯩꯔꯤꯕ ꯅꯥꯔꯀꯣ ꯇꯦꯔꯣꯔꯤꯁꯄꯨ ꯁꯧꯒꯠꯂꯤꯕ, ꯀꯨꯀꯤꯒꯤ ꯂꯩꯔꯤꯕ ꯗ꯭ꯔꯒ ꯃꯥꯐꯤꯌꯥ ꯗꯣꯟ ꯀꯥꯡꯕꯨꯁꯤꯡꯗꯨꯕꯨ ꯉꯥꯛꯇꯨꯅ ꯊꯝꯃꯤꯕ ꯑꯗꯨꯒꯨꯝꯕ MLA 10ꯗꯨꯅ ꯀꯩꯗꯧꯔꯒꯦꯕꯨ ꯉꯁꯥꯏꯒꯤꯁꯦ ꯁꯦꯄꯔꯦꯠ ꯑꯦꯗꯃꯤꯅꯤꯁꯇ꯭ꯔꯦꯁꯟ ꯇꯥꯟꯈꯠꯂꯛꯏꯅꯦꯕ꯫ ꯑꯗꯨ ꯇꯥꯔꯒꯗꯤ ꯍꯟꯗꯛꯀꯤ ꯚꯣꯠꯁꯤꯗꯩꯗ ꯑꯩꯈꯣꯏꯅ ꯄꯔꯥ ꯑꯃ ꯇꯧꯍꯟ ꯆꯪꯉꯤꯕꯀꯣ꯫ ꯍꯟꯗꯛꯀꯤ ꯚꯣꯠꯁꯤꯗꯩꯗ ꯚꯣꯠ ꯂꯦꯞꯅꯤꯡꯉꯤꯕ ꯀꯥꯡꯕꯨꯁꯤꯡꯁꯦ ꯇꯤꯀꯦꯠꯀꯤ ꯋꯥ ꯇꯣꯛꯑꯁꯤꯗ, ꯄꯣꯂꯤꯇꯤꯀꯦꯜ ꯄꯥꯔꯇꯤꯒꯤ ꯋꯥ ꯇꯣꯛꯑꯣ꯫ ꯍꯥꯏꯗꯤ ꯄꯣꯂꯤꯇꯤꯀꯦꯜ ꯄꯥꯔꯇꯤ ꯑꯃꯗ ꯚꯣꯠ ꯂꯦꯞꯇ ꯌꯥꯗꯦ ꯍꯥꯏꯕ ꯀꯩꯁꯨ ꯂꯩꯇꯦꯕꯀꯣ꯫ ꯏꯟꯇꯔꯦꯁ ꯂꯩꯅ ꯂꯩꯕꯥꯛꯀꯤ ꯊꯕꯛ ꯇꯧꯒꯦ ꯈꯟꯕ ꯑꯣꯏꯇꯥꯔꯒꯗꯤ ꯃꯥ ꯏꯟꯗꯤꯄꯦꯟꯗꯦꯟ ꯂꯦꯞꯄꯁꯨ ꯌꯥꯏꯑꯕꯀꯣ꯫ ꯑꯗꯨ ꯇꯥꯔꯒꯗꯤ ꯑꯩ ꯀꯪꯒ꯭ꯔꯦꯁꯇ ꯇꯤꯀꯦꯠ ꯇꯥꯟꯅꯔꯨꯕꯅꯤ, ꯑꯩ BJPꯗ ꯇꯤꯀꯦꯠ ꯇꯥꯟꯅꯔꯨꯕꯅꯤ, ꯀꯣ, ꯑꯩ ꯑꯗꯨꯒꯤ ꯄꯥꯔꯇꯤꯗ ꯇꯤꯀꯦꯠ ꯇꯥꯟꯅꯔꯨꯕꯅꯤ, NCPꯗ, IC, whatever, any kind of political party ꯑꯃ ꯇꯥꯟꯅꯔꯨꯕꯅꯤ, ꯑꯗꯣ ꯇꯤꯀꯦꯠ ꯐꯪꯗ꯭ꯔꯕꯅꯤ, ꯑꯩ ꯚꯣꯠ ꯂꯦꯞꯄ ꯇꯣꯛꯑꯦꯒ ꯍꯥꯏꯕꯗꯨꯗꯤ ꯃꯗꯨꯗꯤ ꯇꯥꯠ ꯄꯥꯠꯀꯤ ꯄꯣꯂꯤꯇꯤꯛꯁ ꯇꯧꯕ ꯀꯧꯋꯦꯕ ꯑꯗꯣ꯫ ꯇꯧꯁꯟꯅꯕ ꯄꯣꯂꯤꯇꯤꯛꯁ ꯀꯧꯋꯦꯕ ꯑꯗꯣ꯫ ꯍꯥꯏꯗꯤ ꯄꯣꯂꯤꯇꯤꯀꯦꯜ ꯄꯥꯔꯇꯤ ꯑꯃꯒꯤ ꯃꯔꯝꯗ ꯚꯣꯠ ꯂꯦꯞꯇ꯭ꯔꯒꯗꯤ ꯌꯥꯗ꯭ꯔꯕ꯭ꯔꯕ? ꯂꯩꯕꯥꯛꯀꯤ ꯊꯕꯛ ꯇꯧꯕꯁꯤꯕꯨ ꯑꯩꯈꯣꯏꯅ ꯄꯣꯂꯤꯇꯤꯀꯦꯜ ꯄꯥꯔꯇꯤ ꯅꯠꯇꯦ, ꯃꯁꯥꯒꯤ ꯄ꯭ꯔꯤꯟꯁꯤꯄꯜꯗꯨꯅꯦ ꯑꯩꯈꯣꯏ ꯄꯥꯝꯃꯛꯏꯗꯤ꯫ ꯍꯧꯖꯤꯛ ꯃꯩꯇꯩ ꯃꯌꯥꯝ ꯑꯃ ꯁꯤꯔꯦ, ꯄꯣꯠ ꯆꯩ ꯃꯌꯥꯝ ꯑꯃ ꯗꯤꯃꯦꯖ ꯇꯧꯔꯦ ꯍꯧꯖꯤꯛꯀꯣ꯫ ꯑꯩꯈꯣꯏ ꯆꯨꯔꯆꯥꯟꯄꯨꯔꯒꯤ ꯏꯄꯥ ꯏꯆꯤꯟ ꯏꯅꯥꯎ ꯃꯌꯥꯝꯒꯤ ꯍꯧꯖꯤꯛ ꯂꯥꯏꯐ ꯁ꯭ꯇꯥꯏꯜ ꯌꯦꯡꯕꯤꯔꯣ꯫ ꯑꯩ ꯌꯣꯠ ꯃꯌꯨꯝꯁꯦ ꯕꯨꯜꯗꯣꯖꯔ ꯇꯧꯔ ꯇꯛꯈꯥꯏꯔꯦ ꯍꯧꯖꯤꯛꯀꯣ꯫ ꯑꯩꯈꯣꯏꯒꯤ ꯇꯝꯄꯥꯛꯀꯤ ꯑꯦꯔꯤꯌꯥꯁꯤꯗꯗꯤ ꯀꯨꯀꯤꯒꯤ ꯂꯩꯔꯤꯕ ꯌꯨꯝ ꯃꯌꯥꯝꯁꯤꯡꯁꯦ ꯉꯁꯤ ꯁꯦꯀ꯭ꯌꯨꯔꯤꯇꯤ ꯃꯌꯥꯝꯅ ꯄ꯭ꯔꯣꯇꯦꯛꯁꯟ ꯄꯤꯔ ꯉꯥꯛ ꯁꯦꯟ ꯂꯩꯔꯤ ꯍꯧꯖꯤꯛꯀꯣ꯫ ꯀꯔꯝꯕ ꯌꯨꯝ ꯕꯨꯜꯗꯣꯖꯔ ꯇꯛꯈꯥꯏꯔꯒꯦꯕ? ꯑꯩ ꯍꯥꯏꯖꯅꯤꯡꯉꯤꯗꯅ, ꯃꯣꯔꯦꯒꯤ, ꯆꯨꯔꯆꯥꯟꯄꯨꯔꯒꯤ ꯂꯩꯔꯤꯕ ꯄ꯭ꯔꯖꯥ ꯏꯄꯥ ꯏꯆꯤꯟ ꯏꯅꯥꯎꯁꯤꯡ ꯀꯩꯗꯧꯔꯦ? ꯄꯦꯔꯤꯐꯦꯔꯤ ꯑꯦꯔꯤꯌꯥꯒꯤ ꯆꯤꯡꯈꯣꯡ ꯆꯤꯡꯌꯥ ꯂꯩꯕ ꯏꯄꯥ ꯏꯆꯤꯟ ꯏꯅꯥꯎꯁꯤꯡꯒꯤ ꯖꯒꯥꯗꯤ ꯀꯩꯗꯧꯔꯦ? ꯍꯧꯖꯤꯛ ꯌꯥꯕ ꯀꯨꯀꯤꯅ ꯄꯨꯔꯥ ꯗꯣꯃꯤꯅꯦꯠ ꯇꯧꯔ ꯂꯩꯕ ꯖꯒꯥꯗꯗꯤ ꯕꯨꯜꯗꯣꯖꯔ ꯇꯧꯔꯒ ꯌꯨꯝꯁꯤ ꯂꯣꯏ ꯇꯛꯈꯥꯏꯔꯕꯅꯦꯕꯀꯣ꯫ ꯃꯗꯨꯗ ꯂꯩꯍꯧꯕ ꯌꯣꯠꯇꯦꯛ ꯑꯃꯒ ꯊꯤꯡꯒꯠ ꯂꯩꯍꯧꯕꯗꯨꯐꯥꯎꯗ ꯑꯩꯈꯣꯏꯒꯤ ꯌꯣꯠ ꯈꯣꯝꯕ ꯀꯥꯡꯕꯨ ꯍꯥꯏꯇꯥꯔꯦꯅꯦꯀꯣ, ꯌꯣꯠ ꯈꯣꯝꯕ ꯀꯥꯡꯕꯨꯅ ꯇꯦꯟꯁꯥꯔꯤ ꯇꯧꯔ ꯀꯛꯑꯒ ꯌꯣꯠꯇꯦꯛ ꯊꯥꯡꯇꯦꯛ ꯃꯌꯥꯝꯗꯣ ꯈꯣꯝꯃ ꯄꯨ ꯆꯠꯄꯒꯤ ꯐꯤꯕꯝꯗ ꯂꯥꯛꯈꯠꯂꯕꯅꯦ ꯍꯧꯖꯤꯛꯁꯦ꯫ ꯑꯗꯨꯒꯤ ꯁꯦꯟꯇꯤꯃꯦꯟ ꯂꯥꯛꯑ ꯀꯥꯟꯁꯤꯗ ꯑꯩꯈꯣꯏꯅ ꯍꯧꯖꯤꯛ ꯚꯣꯠ ꯂꯦꯞꯅꯤꯡꯉꯤꯕ ꯀꯥꯡꯕꯨꯁꯤꯡꯗ ꯑꯩꯈꯣꯏ ꯍꯪꯅꯤꯡ ꯀꯣꯏꯁꯟꯁꯦ, ꯍꯧꯖꯤꯛ ꯃꯥꯡꯅ ꯇꯥꯔꯤꯕ ꯃꯩꯇꯩ ꯀꯝꯃꯨꯅꯤꯇꯤꯗ, ꯃꯔꯨꯑꯣꯏꯅ ꯃꯩꯇꯩ ꯀꯝꯃꯨꯅꯤꯇꯤꯗ ꯏꯔꯥꯡ ꯂꯥꯟ ꯇꯧꯔꯛꯏꯕ ꯗ꯭ꯔꯒ ꯃꯥꯐꯤꯌꯥ ꯗꯣꯟ, ꯅꯥꯔꯀꯣ ꯇꯦꯔꯣꯔꯤꯁ ꯀꯥꯡꯕꯨꯁꯤꯡ ꯆꯪꯁꯤꯜꯂꯛꯏꯕ ꯃꯤꯁꯟꯁꯤꯗ ꯑꯩ ꯁꯤꯃ ꯇꯧꯒꯅꯤ, ꯑꯩ ꯀꯩꯗꯧꯒꯅꯤ ꯍꯥꯏꯕꯒꯤ ꯀꯩꯅꯣꯗ ꯉꯁꯥꯏ ꯄ꯭ꯔꯤꯟꯁꯤꯄꯜ ꯑꯃ ꯈꯪꯅ ꯒꯠꯁ ꯂꯩꯅ ꯋꯥ ꯉꯥꯡꯕ ꯉꯝꯃꯤꯗꯣ ꯑꯩꯈꯣꯏ ꯈꯪꯅꯤꯡꯉꯛꯑꯦꯕ ꯁꯤꯗꯤꯀꯣ꯫ ꯁꯤꯗꯤ ꯑꯩꯈꯣꯏ ꯁꯦꯟꯇꯔꯗ ꯆꯠꯂꯀꯥꯟꯗ ꯑꯩꯈꯣꯏ ꯕ꯭ꯔꯦꯡ ꯕ꯭ꯔꯦꯡ ꯂꯥꯎꯕꯗ ꯑꯩꯈꯣꯏ ꯌꯥꯕ ꯅꯠꯇꯦꯕ ꯁꯤꯗꯤꯀꯣ꯫ ꯂꯥꯎꯕ ꯊꯧꯅꯥ ꯂꯩꯅ ꯑꯩꯈꯣꯏꯒꯤ ꯍꯤꯁꯇ꯭ꯔꯤ ꯑꯃ ꯑꯩꯈꯣꯏꯅ ꯀꯟꯕ ꯉꯝꯕ ꯑꯗꯨꯒꯨꯝꯕ ꯂꯤꯗꯔ ꯑꯃ ꯆꯪꯉꯛꯏꯕꯀꯣ꯫ ꯑꯗꯨ ꯀꯪꯒ꯭ꯔꯦꯁꯁꯨ ꯃꯉꯥꯏ, BJPꯁꯨ ꯃꯉꯥꯏ, ꯃꯣꯏ ꯃꯅꯨꯡꯗ ꯁꯦ ꯌꯥꯝ ꯁꯥꯊꯤꯔꯤꯁꯦ, ꯏꯂꯦꯛꯁꯟ ꯍꯥꯏꯕꯁꯦ ꯂꯥꯛꯑꯀꯥꯟꯗ ꯀꯩꯗꯧꯔꯒꯦꯕꯨ, ꯄꯣꯂꯤꯇꯤꯀꯦꯜ ꯄꯥꯔꯇꯤ ꯑꯃꯒꯤ ꯃꯅꯨꯡꯗ ꯉꯁꯤ ꯄ꯭ꯔꯖꯥꯁꯤꯡ ꯊꯥꯖꯔꯛꯇ꯭ꯔꯤꯁꯦ ꯀꯩꯝ ꯅꯠꯇꯦꯕ꯫ ꯇꯤꯀꯦꯠ ꯇꯥꯟꯅꯕꯩ ꯅꯃꯥꯗ ꯉꯁꯤꯗꯤ ꯎꯪꯈꯠꯅꯔꯅꯤ, ꯈꯠꯅꯔꯅꯤ ꯃꯅꯨꯡꯗꯀꯣ꯫ ꯐꯠꯇ ꯍꯥꯎꯗꯤ ꯂꯣꯏꯅ ꯄꯨꯊꯣꯛꯅꯔꯅꯤ ꯃꯣꯏ ꯃꯁꯦꯟꯒꯤ ꯀꯣ꯫ ꯑꯩꯅ ꯑꯗꯨ ꯇꯧꯔꯝꯕꯅꯤ, ꯑꯗꯥ ꯇꯧꯔꯝꯕꯅꯤ ꯄꯨꯊꯣꯛꯅꯔꯅꯤ, ꯃꯥ ꯑꯗꯨ ꯃꯔꯝ ꯆꯥꯗꯕ ꯃꯌꯥꯝꯁꯦ ꯍꯨꯟꯅꯔꯅꯤ꯫ ꯍꯨꯟꯅꯔꯀꯥꯟꯗꯗꯤ ꯃꯗꯨꯒꯤ ꯄꯣꯠꯇꯣ ꯃꯤꯃꯥꯡ ꯊꯣꯛꯍꯜꯂꯛꯑꯅꯤ꯫ ꯊꯣꯛꯍꯜꯂꯀꯥꯟꯗ ꯃꯤꯌꯥꯝꯒꯤ ꯊꯥꯖꯕ ꯃꯥꯡꯍꯜꯂꯛꯑꯅꯤ ꯀꯣ꯫ ꯑꯗꯨꯅ ꯃꯔꯝ ꯑꯣꯏꯔꯀꯥꯟꯗ ꯀꯩꯗꯧꯔꯦ? ꯉꯁꯤ ꯁꯨꯝꯒꯤ ꯊꯥ 10ꯒ ꯅꯨꯃꯤꯠ 10ꯅꯤ ꯍꯦꯜꯂꯕ ꯂꯥꯟꯁꯦ ꯗꯥꯏꯚꯔꯠ ꯇꯧꯅꯕ ꯍꯣꯠꯅꯔꯛꯑꯦꯕꯀꯣ꯫ ꯗꯥꯏꯚꯔꯠ ꯇꯧꯅꯕ ꯍꯣꯠꯅꯔꯛꯑꯦ꯫ ꯑꯗꯨꯒꯤ ꯄꯣꯠꯁꯤꯗꯤ ꯑꯩꯈꯣꯏꯅ ꯍꯟꯗꯛꯀꯤ ꯂꯥꯛꯏꯕ MP ꯏꯂꯦꯛꯁꯟꯁꯤꯗꯤ MP election ꯑꯣꯏꯒꯦꯔꯥ, ꯑꯦꯅꯤ ꯀꯥꯏꯟ ꯑꯣꯐ ꯃꯃꯥꯡ ꯇꯨꯡꯗ ꯂꯥꯛꯀꯗꯕ ꯏꯂꯦꯛꯁꯟ ꯃꯌꯥꯝꯁꯤꯗꯤ ꯍꯟꯗꯛ ꯆꯠꯊꯔꯛꯏꯕ ꯀꯨꯀꯤ ꯅꯥꯔꯀꯣ ꯇꯦꯔꯣꯔꯤꯁ ꯆꯠꯊꯔꯛꯏꯕ ꯑꯩꯈꯣꯏꯒꯤ ꯂꯥꯟꯁꯦ ꯃꯁꯤ ꯀꯥꯟꯕ ꯁꯨꯡꯌꯥ ꯌꯥꯔꯣꯏꯕꯀꯣ꯫ ꯃꯁꯤ ꯏꯔꯣꯏ ꯑꯗꯨꯝ ꯆꯠꯀꯅꯦꯕ꯫ ꯏꯂꯦꯛꯁꯟ ꯍꯥꯏꯕ ꯄꯜꯂꯀꯥꯟꯗ ꯍꯧꯖꯤꯛꯁꯦ ꯏꯂꯦꯛꯁꯟꯒꯤ ꯂꯥꯟ ꯑꯃ ꯑꯃꯨꯛ, ꯍꯧꯖꯤꯛ ꯀꯨꯀꯤ ꯅꯥꯔꯀꯣ ꯇꯦꯔꯣꯔꯤꯁꯁꯤꯡꯒꯤ ꯂꯥꯟꯁꯤ ꯂꯣꯏꯔꯕ꯭ꯔꯥ? Then ꯏꯂꯦꯛꯁꯟꯒꯤ ꯂꯥꯟ ꯑꯃ ꯑꯃꯨꯛ ꯍꯧꯗꯣꯔꯕ꯭ꯔꯥ ꯍꯥꯏꯕꯁꯤ ꯃꯌꯥꯝ ꯀꯣꯏꯁꯟꯅꯦꯕꯀꯣ꯫ ꯍꯧꯖꯤꯛ ꯑꯩꯈꯣꯏꯅ ꯊꯦꯡꯅꯗꯣꯏ ꯂꯥꯟꯁꯦ ꯀꯨꯀꯤ ꯅꯥꯔꯀꯣ ꯇꯦꯔꯣꯔꯤꯁꯁꯤꯡꯒꯤ ꯂꯥꯟ ꯂꯣꯏꯗ꯭ꯔꯤ, ꯏꯂꯦꯛꯁꯟꯒꯤ ꯂꯥꯟ ꯑꯃꯨꯛ ꯍꯧꯖꯤꯛ ꯊꯦꯡꯅꯗꯣꯏꯅꯤꯀꯣ꯫ ꯑꯗꯨꯅ ꯍꯧꯖꯤꯛ ꯑꯩꯈꯣꯏꯅ ꯃꯃꯥꯡꯗ ꯊꯦꯡꯅꯔꯤꯕ ꯂꯥꯟꯁꯤꯗꯤ ꯌꯦꯛꯅꯕ ꯀꯅꯥꯅꯣ ꯈꯪꯉꯀꯥꯟꯗ, ꯌꯦꯛꯅꯕꯗꯣ ꯃꯌꯦꯛ ꯁꯦꯡꯅ ꯈꯪꯉꯀꯥꯟꯗ ꯑꯩꯈꯣꯏꯅ ꯗꯤꯐꯦꯟ ꯇꯧꯔ ꯂꯩꯕꯅꯦꯕꯀꯣ꯫ ꯑꯩꯈꯣꯏꯅ ꯀꯩꯁꯨ ꯂꯥꯟ ꯆꯪꯗꯦꯕꯀꯣ꯫ ꯗꯤꯐꯦꯟ ꯇꯧꯔ ꯂꯩꯉꯩ ꯃꯅꯨꯡꯁꯤꯗ ꯏꯂꯦꯛꯁꯟꯒꯤ ꯂꯥꯟꯁꯤ ꯊꯣꯛꯂꯛꯀꯥꯟꯗ ꯀꯩꯗꯧꯗꯣꯏꯅꯣ ꯍꯥꯏ ꯇꯥꯔꯒꯗꯤ, ꯏꯂꯦꯛꯁꯟꯒꯤ ꯂꯥꯟꯁꯤꯗꯗꯤ ꯑꯩꯈꯣꯏ ꯃꯅꯨꯡ ꯍꯥꯠꯅꯗꯣꯏꯅꯦꯕꯀꯣ꯫ ꯃꯁꯤ ꯊꯣꯛꯇꯕꯁꯨ ꯑꯣꯏꯁꯅꯨ꯫ ꯏꯂꯦꯛꯁꯟꯒꯤ ꯂꯥꯟꯁꯤꯗꯩꯗ ꯑꯩꯈꯣꯏ ꯍꯧꯖꯤꯛ ꯂꯩꯔꯝꯃꯤꯕ ꯃꯩꯇꯩꯒꯤ ꯊꯥ 10ꯒꯤ ꯂꯥꯟꯁꯤꯗꯩꯗ ꯑꯩꯈꯣꯏ ꯍꯥꯟꯅ ꯑꯦꯅꯤ ꯄꯣꯂꯤꯇꯤꯀꯦꯜ ꯄꯥꯔꯇꯤ ꯑꯣꯏꯒꯦꯔꯥ, ꯑꯦꯅꯤ CSOꯁꯤꯡ ꯑꯣꯏꯒꯦꯔꯥ, ꯑꯩꯈꯣꯏ ꯆꯣꯏꯅ ꯆꯣꯏꯅ ꯑꯩꯈꯣꯏ ꯃꯥꯒꯤ ꯃꯥꯒꯤ ꯑꯣꯄꯤꯅꯤꯌꯟꯗ ꯂꯩꯅꯔꯝꯕ ꯃꯌꯥꯝꯁꯤꯡꯗꯣ ꯉꯁꯤꯗꯤ ꯑꯃꯠꯇ ꯑꯣꯏꯅ ꯄꯨꯟꯁꯤꯜꯂꯀꯥꯟꯗ ꯑꯩꯈꯣꯏ ꯀꯨꯀꯤ ꯅꯥꯔꯀꯣ ꯇꯦꯔꯣꯔꯤꯁꯁꯤꯡ ꯊꯦꯡꯅꯔꯤꯕ ꯂꯥꯟꯁꯦ, ꯆꯪꯁꯤꯜꯂꯤꯕ ꯂꯥꯟꯁꯦ ꯑꯩꯈꯣꯏ ꯊꯦꯡꯅꯐꯝ ꯆꯨꯝꯃꯤ꯫ ꯑꯩꯈꯣꯏ ꯑꯃꯠꯇ ꯊꯦꯡꯅꯃꯤꯟꯅꯗꯧꯕꯅꯤ꯫ ꯃꯅꯤꯄꯨꯔ ꯀꯥꯏꯕ ꯌꯥꯔꯣꯏ꯫ ꯑꯩꯈꯣꯏ ꯐꯨꯔꯨꯞ ꯀꯟꯗꯕ ꯌꯥꯔꯣꯏꯅ ꯉꯁꯤ ꯑꯄꯨꯟꯕꯒꯤ ꯊꯧꯅꯥ ꯑꯃ ꯂꯥꯛꯑꯕ ꯀꯥꯟꯁꯤꯗ ꯌꯥꯝ ꯈꯪꯍꯧꯗꯅ ꯑꯃꯨꯛ ꯏꯂꯦꯛꯁꯟ ꯂꯥꯛꯁꯤꯜꯂꯛꯏꯅꯦꯕꯀꯣ꯫ ꯏꯂꯦꯛꯁꯟꯁꯤꯅ ꯃꯔꯝ ꯑꯣꯏꯔꯀꯥꯟꯗ ꯑꯃꯨꯛ ꯀꯩꯗꯧꯔꯦ? ꯉꯁꯥꯏ ꯌꯨꯅꯤꯇꯤꯁꯦ ꯑꯃꯨꯛ ꯊꯨꯒꯥꯏꯅ ꯍꯣꯠꯅꯔꯛꯇꯣꯏꯅꯦꯕ꯫ ꯌꯨꯅꯤꯇꯤ ꯊꯨꯒꯥꯏꯔꯀꯥꯟꯗ ꯀꯩꯗꯧꯔꯅꯤ? ꯃꯥꯅ ꯇꯧꯖꯁꯅꯨ, ꯃꯥꯅ ꯇꯧꯖꯁꯅꯨ, ꯃꯥ ꯑꯩ ꯌꯥꯎꯗ꯭ꯔ ꯂꯣꯏꯔꯦ, ꯑꯩ ꯌꯥꯎꯗ꯭ꯔ ꯂꯣꯏꯔꯦ ꯇꯧꯅꯔꯛꯑꯅꯤ ꯄ꯭ꯔꯃꯥꯅꯤ꯫ ꯑꯗꯨꯒꯨꯝꯕꯒꯤ ꯑꯣꯏꯕ ꯗꯤꯁꯌꯨꯅꯤꯇꯤ ꯑꯣꯏꯕ ꯄꯣꯠꯇꯣ ꯊꯨꯒꯥꯏꯅ ꯍꯣꯠꯅꯔꯛꯄ ꯃꯇꯝꯗ ꯏꯂꯦꯛꯁꯟꯁꯤꯁꯨ ꯄꯥꯔꯠ ꯑꯃꯅꯦꯕꯀꯣ꯫ ꯑꯗꯨꯅ ꯏꯂꯦꯛꯁꯟꯒꯤ ꯑꯣꯏꯕ ꯄꯣꯠꯁꯛꯁꯦ ꯑꯩꯈꯣꯏꯅ ꯍꯧꯖꯤꯛ ꯑꯩꯈꯣꯏꯅ ꯅꯩꯅꯖꯅꯤꯡꯉꯤꯗꯤ ꯃꯥꯒꯤ ꯇꯤꯀꯦꯠ ꯇꯥꯟꯅꯒꯦ ꯇꯥꯟꯅꯔꯣꯏ ꯇꯣꯛꯑꯣ ꯀꯣ꯫ ꯑꯁꯤꯗꯩꯗ ꯀꯪꯒ꯭ꯔꯦꯁꯀꯤ ꯇꯤꯀꯦꯠ ꯑꯗꯨꯗ ꯄꯤꯔꯅꯤ, BJPꯒꯤ ꯇꯤꯀꯦꯠ ꯑꯗꯨꯗ ꯄꯤꯔꯅꯤ, ꯃꯁꯤ ꯄ꯭ꯔꯖꯥꯅ ꯂꯦꯞꯀꯗꯧꯕ ꯗꯤꯁꯤꯖꯟꯅꯤꯀꯣ꯫ ꯑꯗꯨꯅ ꯂꯦꯞꯀꯗꯧꯕ ꯇꯤꯀꯦꯠꯇ, ꯇꯤꯀꯦꯠ ꯐꯪꯉꯒ ꯂꯦꯞꯀꯗꯧꯕ ꯀꯦꯟꯗꯤꯗꯦꯠꯅ ꯀꯅꯥ ꯀꯅꯥꯅꯣ? ꯐꯪꯗꯕꯤꯗ ꯏꯟꯗꯤꯄꯦꯟꯗꯦꯟ ꯂꯦꯞꯀꯗꯧꯕ ꯀꯦꯟꯗꯤꯗꯦꯠ ꯀꯅꯥ ꯀꯅꯥꯅꯣ? ꯃꯁꯤ ꯋꯥꯟ ꯕꯥꯏ ꯋꯥꯟ ꯑꯩꯈꯣꯏ ꯂꯦꯞꯍꯜꯂ ꯃꯇꯨꯡꯗ, ꯉꯁꯥꯏ ꯃꯥ ꯃꯥꯒꯤ ꯑꯣꯏꯕ ꯕꯥꯏꯑꯣꯗꯥꯇꯥ ꯑꯃ ꯁꯦꯝꯍꯜꯂꯀꯥꯟꯗ ꯍꯥꯏꯇꯥꯔꯦꯀꯣ, ꯃꯥ ꯃꯥꯒꯤ ꯑꯣꯏꯕ ꯄꯣꯠ ꯑꯃ ꯑꯩꯈꯣꯏꯒꯤ ꯃꯦꯅꯤꯐꯦꯁꯇꯣ ꯑꯃ ꯐꯣꯡꯍꯜꯂꯀꯥꯟꯗ, ꯑꯩꯅ ꯍꯟꯗꯛꯀꯤ ꯂꯥꯟꯁꯤꯗ ꯅꯨꯃꯤꯠ 10, ꯊꯥ 10ꯒꯤ ꯂꯥꯟꯁꯤꯗ ꯑꯩꯅ ꯁꯤꯃꯛ ꯇꯧꯖꯔꯝꯃꯦ, ꯑꯩꯅ ꯁꯤ ꯇꯧꯔꯝꯕꯅꯤ, ꯁꯤꯃꯛ ꯇꯧꯒꯅꯤ ꯀꯣ, ꯍꯧꯖꯤꯛ ꯂꯩꯔꯤꯕ ꯂꯥꯟꯁꯤ ꯁꯤꯅꯤ, ꯀꯨꯀꯤꯅ ꯈꯜꯂꯤꯕ ꯄꯣꯠꯁꯤ ꯁꯤꯅꯤ ꯀꯥꯏꯁꯦ ꯑꯩꯈꯣꯏ ꯌꯦꯡꯕ ꯆꯪꯉꯤꯕꯀꯣ꯫ ꯑꯗꯨꯒꯨꯝꯕ ꯍꯥꯏꯕ ꯉꯝꯕ, ꯑꯗꯨꯒꯨꯝꯕ ꯑꯩꯈꯣꯏꯒꯤ ꯚꯣꯠ ꯂꯦꯞꯅꯤꯡꯕ ꯃꯤꯗꯣ ꯍꯧꯖꯤꯛꯇꯤ ꯃꯊꯧ ꯇꯥꯔꯦ꯫ ꯑꯩꯈꯣꯏ ꯄꯩꯁꯥꯅ ꯅꯠꯇ꯭ꯔꯒꯅ ꯄꯣꯠꯁꯛ ꯈꯔꯅ, ꯃꯤꯅꯨꯡꯁꯤ ꯈꯔꯗ ꯑꯩꯈꯣꯏ ꯆꯠꯄ ꯌꯥꯔꯣꯏ꯫ ꯑꯗꯨꯅ ꯃꯅꯤꯄꯨꯔꯗ ꯂꯩꯕꯤꯔꯤꯕ ꯏꯃꯥ ꯏꯕꯦꯟꯁꯤꯡ, CSOꯒꯤ ꯂꯤꯗꯔꯁꯤꯡ, ꯂꯩꯔꯤꯕ ꯍꯣꯜ ꯄꯤꯄꯜ, ꯄ꯭ꯔꯖꯥ ꯈꯨꯗꯤꯡꯃꯛ, ꯄꯥꯔꯇꯤꯀꯨꯂꯔ ꯑꯩꯈꯣꯏꯒꯤ ꯂꯩꯔꯤꯕ ꯔꯤꯂꯤꯐ ꯀꯦꯝꯞꯇ ꯂꯩꯕ ꯏꯄꯥ ꯏꯆꯥ ꯏꯆꯤꯟ ꯏꯅꯥꯎꯁꯤꯡꯁꯤꯅ ꯑꯩꯈꯣꯏ ꯍꯧꯖꯤꯛ ꯚꯣꯠꯁꯦ ꯊꯥꯗꯒꯗ꯭ꯔꯥ ꯅꯠꯇ꯭ꯔꯒ ꯊꯥꯗꯔꯣꯏꯗ꯭ꯔꯥ? ꯚꯣꯠ ꯊꯥꯗꯒꯗ꯭ꯔꯥ ꯊꯥꯗꯔꯣꯏꯗ꯭ꯔꯥ, ꯅꯠꯇ꯭ꯔꯒꯅ ꯚꯣꯠꯁꯦ ꯀꯩꯗꯧꯒꯗꯒꯦ ꯍꯥꯏꯕ, ꯚꯣꯠꯁꯤꯒꯤ ꯃꯥꯡꯑꯣꯏꯅꯅ ꯚꯣꯠ ꯂꯦꯞꯄꯤꯒꯗꯕ ꯀꯦꯟꯗꯤꯗꯦꯠꯁꯤꯡꯒꯤꯅ ꯃꯣꯏꯗ ꯀꯔꯤ ꯑꯦꯁꯨꯔꯦꯟꯁ ꯄꯤꯍꯟꯒꯗꯒꯦ ꯍꯥꯏꯕ ꯄꯣꯠꯁꯛꯁꯦ ꯑꯩꯈꯣꯏ ꯈꯟꯅꯕ ꯃꯇꯝ ꯑꯣꯏ꯫ ꯑꯗꯨꯅ ꯚꯣꯠ ꯂꯦꯞꯄꯤꯅꯤꯡꯕ ꯀꯥꯡꯕꯨꯁꯤꯡꯅꯁꯨ ꯈꯪꯒꯗꯧꯕꯁꯦ, ꯑꯩꯅ ꯃꯤꯌꯥꯝꯒꯤꯗꯃꯛꯇ ꯁꯤꯃ ꯇꯧꯕꯒꯤꯗꯃꯛꯇ ꯑꯩ ꯁꯤꯃ ꯇꯧꯕꯅꯤ ꯍꯥꯏꯕꯁꯤꯃ ꯇꯣꯉꯥꯟꯕ ꯋꯥꯔꯤ ꯑꯃꯅꯤ꯫ ꯑꯗꯨꯒ ꯑꯩꯅ ꯚꯣꯠ ꯂꯦꯞꯇꯣꯔꯤꯁꯦ, ꯑꯩꯅ ꯚꯣꯠ ꯅꯤꯕ ꯆꯪꯗꯣꯔꯤꯁꯦ, ꯁꯤ ꯌꯧꯅ ꯃꯃꯤꯠꯇ ꯃꯄꯤ ꯇꯥꯗꯅ, ꯃꯌꯨꯝ ꯃꯀꯩ ꯂꯩꯇꯗꯅ, ꯑꯋꯥꯕ ꯆꯩꯊꯦꯡ ꯀꯌꯥ ꯅꯪꯗꯅ ꯂꯩꯔꯕ ꯃꯇꯝꯁꯤꯗ ꯑꯩꯅ ꯚꯣꯠ ꯅꯤꯕ ꯆꯪꯗꯣꯔꯤꯁꯦ ꯀꯔꯤ ꯍꯥꯏꯔ ꯆꯪꯗꯣꯔꯤꯅꯣ ꯍꯥꯏꯕꯁꯦ ꯃꯊꯃꯣꯏꯗ ꯑꯃꯨꯛꯇꯪ ꯈꯟꯊꯅꯤꯡꯕ ꯂꯩꯌꯦꯕꯀꯣ꯫ ꯑꯗꯨꯒꯤ ꯊꯃꯣꯏꯗꯣ ꯈꯟꯕ ꯉꯝꯃꯀꯥꯟꯗ ꯉꯁꯤ ꯅꯥꯀꯟꯗ ꯂꯦꯞꯄꯒ ꯔꯤꯂꯤꯐ ꯀꯦꯝꯞꯇ ꯂꯩꯔꯒ ꯃꯃꯤꯠꯇ ꯃꯄꯤ ꯇꯥꯔꯒ ꯂꯩꯔꯤꯕ ꯏꯄꯥ ꯏꯆꯥ ꯏꯆꯤꯟ ꯏꯅꯥꯎ ꯃꯌꯥꯝ, ꯏꯆꯦ ꯏꯆꯟ ꯃꯌꯥꯝ ꯃꯃꯤꯠꯇ ꯃꯄꯤ ꯇꯥꯔꯤꯕ ꯁꯛꯁꯦ ꯄꯤꯗꯨꯒꯤ ꯑꯥꯁꯥꯗꯣ ꯈꯪꯅ ꯚꯣꯠ ꯂꯦꯞꯍꯟꯅꯤꯡꯕ ꯏꯟꯇꯦꯟꯁꯟꯗꯣ ꯑꯩ ꯂꯦꯞꯄꯤꯌꯨ ꯍꯥꯏꯕ ꯊꯝꯖꯒꯦꯕ꯫ ꯌꯥꯝ ꯐꯖꯕ ꯋꯥꯐꯝꯅꯤ ꯑꯩꯈꯣꯏ ꯑꯣꯖꯥꯅ ꯊꯝꯕꯤꯔꯤꯁꯦ꯫ ꯑꯗꯨꯒ ꯑꯩꯈꯣꯏ ꯍꯟꯗꯛꯀꯤ ꯂꯥꯛꯀꯗꯧꯔꯤꯕ ꯏꯂꯦꯛꯁꯟꯁꯤꯗꯁꯨ ꯑꯩꯈꯣꯏꯒꯤ ꯄ꯭ꯔꯖꯥ ꯃꯤꯌꯥꯝꯅꯁꯨ ꯒ꯭ꯌꯥꯟ ꯇꯥꯕ, ꯍꯥꯏꯗꯤ ꯑꯩꯈꯣꯏꯒꯤ ꯂꯩꯔꯤꯕ ꯏꯁꯨꯁꯤꯒꯤ ꯃꯇꯥꯡꯗ ꯄꯨꯟꯅ ꯄꯨꯈꯠꯄ ꯉꯝꯕ ꯑꯩꯈꯣꯏꯒꯤ ꯂꯨꯆꯤꯡꯕ ꯑꯃ ꯈꯟꯕ ꯃꯊꯧ ꯇꯥꯏ ꯍꯥꯏꯕ ꯋꯥꯐꯝꯁꯨꯅꯤ꯫ ꯌꯥꯝ ꯅꯨꯡꯉꯥꯏꯖꯩ꯫ ꯃꯊꯪ